ꯃꯌꯥꯝ, ꯉꯁꯤꯗꯤ ꯍꯦꯄꯤ ꯅ꯭ꯌꯨ ꯌꯔꯅꯤꯅ ꯑꯅꯧꯕ ꯆꯍꯤꯅ ꯂꯥꯛꯄꯁꯤꯗ ꯉꯁꯤꯗꯤ ꯉꯥꯅꯨ ꯑꯣꯏꯅ ꯍꯦꯛꯇ, ꯁꯤꯅ ꯉꯥꯅꯨ ꯃꯨꯛꯁꯟ ꯂꯥꯕꯅꯦ, ꯑꯗꯨꯒ ꯁꯤꯁꯤꯅ ꯕꯤꯂꯥꯏꯇꯤ ꯀꯥꯅ ꯍꯥꯏꯅꯕ ꯂꯥꯕꯗꯣ ꯑꯗꯨꯅꯦ꯫ ꯌꯥꯝꯗꯤ ꯇꯥꯗ꯭ꯔꯦ꯫ ꯁꯤꯅ ꯀꯤꯂꯣ 4 ꯃꯌꯥꯅꯤ, ꯑꯗꯨꯒ ꯁꯤꯅ ꯀꯤꯂꯣ 3 ꯁꯨꯃꯥꯏꯅ ꯑꯣꯏ꯫ ꯉꯁꯤꯒꯤꯗꯤ ꯁꯤ ꯑꯣꯏꯅ ꯍꯦꯛꯇ ꯍꯣꯠꯅꯔꯒꯦ ꯃꯌꯥꯝ꯫ ꯍꯣꯔꯦꯟ ꯊꯣꯡꯕꯁꯨ ꯐꯖꯅ ꯎꯠꯂꯛꯈꯤꯒꯦ꯫ ꯍꯥꯟꯅ ꯑꯝꯇ ꯑꯩ ꯁꯦꯝꯗꯣꯛꯆꯈꯤꯒꯦ꯫ ꯃꯌꯥꯝ, ꯉꯥꯅꯨ ꯁꯦꯝꯕꯗꯤ ꯂꯣꯏꯖꯔꯦ꯫ ꯑꯗꯣ ꯁꯤꯒꯤ ꯉꯥꯅꯨ ꯃꯨꯛꯁꯟꯁꯤꯅ ꯊꯣꯡꯖꯔꯛꯑꯒꯦ, ꯑꯗꯨꯒ ꯁꯤꯒꯤ ꯕꯤꯂꯥꯏꯇꯤꯁꯤꯅ ꯀꯪꯅ ꯃꯍꯤ ꯌꯥꯎꯗꯅ ꯉꯧꯖꯔꯛꯑꯒꯦ꯫ ꯑꯗꯣ ꯃꯌꯥꯝ ꯉꯥꯏꯍꯥꯛ ꯉꯥꯏꯃꯤꯟꯅꯁꯤ꯫ ꯃꯌꯥꯝ ꯇꯨ ꯌꯣꯡꯆꯥꯛꯀ ꯀꯂꯦꯖꯥꯒ ꯍꯥꯞꯄꯒ ꯐꯖꯅ ꯌꯣꯡꯆꯥꯛ ꯁꯤꯡꯖꯨ ꯑꯃ ꯁꯨꯕꯗꯣ ꯑꯗꯨꯁꯨ ꯍꯥꯞꯆꯔꯛꯀꯦ꯫ ꯑꯗꯨꯒ ꯁꯤꯗꯁꯨ ꯈꯦꯠꯂꯤ꯫ ꯑꯗꯣ ꯌꯣꯡꯆꯥꯛ ꯄꯥꯝꯕꯤꯗꯣ ꯃꯌꯥꯝ ꯎꯠꯂꯛꯀꯦ ꯌꯦꯡꯉꯨꯀꯣ꯫ ꯑꯗꯨꯗꯩ ꯍꯦꯛꯄꯅꯤ, ꯌꯣꯡꯆꯥꯛ ꯐꯖꯅ ꯄꯥꯟꯕꯖꯥꯠꯅꯤ ꯃꯌꯥꯝ ꯀꯣ꯫ ꯃꯌꯥꯝ ꯇꯨ ꯁꯤꯗꯒꯤꯅꯤ ꯑꯩꯅ ꯍꯦꯛꯆꯔꯛꯏꯕ ꯌꯣꯡꯆꯥꯛꯇꯣ꯫ ꯃꯔꯨ ꯇꯣꯡꯕꯗꯤ ꯋꯥꯠꯂꯤ꯫ ꯁꯤꯁꯦ ꯁꯤꯡꯖꯨꯒꯤ ꯁꯨꯝ ꯑꯩꯅ ꯍꯦꯛꯄꯅꯦ ꯆꯥꯅꯤꯡꯕꯒꯤ꯫ ꯇꯨ, ꯐꯖꯅꯗꯤ ꯄꯥꯟꯕꯅꯦꯍꯦ꯫ ꯇꯨ, ꯑꯅꯦꯝꯕꯗꯒ ꯄꯥꯜꯂꯤꯁꯦꯀꯣ꯫ ꯇꯨ꯫ ꯄꯥꯝꯕꯤꯗꯤ ꯌꯥꯝꯅ ꯆꯥꯎꯕ ꯅꯠꯇꯦ, ꯑꯗꯣ ꯐꯖꯅ ꯄꯥꯟꯕ ꯍꯥꯏꯇꯥꯔꯦꯀꯣ꯫ ꯌꯥꯝ ꯐꯖꯕꯅꯦ꯫ ꯁꯤꯗꯒꯤ, ꯁꯤꯒꯤ ꯌꯣꯡꯆꯥꯛꯁꯤꯅꯦ ꯏꯃꯥꯟꯅꯕꯒꯤ ꯃꯃꯥꯅ ꯍꯦꯛ ꯁꯤꯗꯒꯤꯅꯦ ꯍꯦꯛ ꯊꯥꯕꯤꯔꯛꯄꯁꯦ꯫ ꯄꯥꯝꯕꯤ ꯑꯃꯈꯛ ꯍꯧꯕꯅꯦ꯫ ꯐꯖꯗ꯭ꯔꯥ ꯃꯌꯥꯝ ꯌꯦꯡꯉꯨ ꯇꯨ꯫ ꯁꯤꯅ ꯍꯌꯦꯡ ꯃꯔꯨ ꯇꯣꯡꯉꯛꯄꯗꯅꯤꯁꯦ꯫ ꯑꯁ, ꯐꯖꯗꯣꯏꯁꯦ꯫ ꯑꯗꯨꯗꯤ ꯏꯟꯖꯥꯡ ꯑꯃꯨꯛ ꯊꯣꯡꯅꯕ ꯇꯧꯖꯔꯛꯀꯦ꯫ ꯃꯌꯥꯝ ꯇꯨ ꯊꯦꯡꯃꯟꯕꯁꯤꯗ ꯑꯩꯈꯣꯏ ꯊꯥꯎ ꯀꯩꯀꯩ ꯉꯧꯕꯗꯤ ꯎꯠꯍꯧꯗ꯭ꯔꯦ꯫ ꯉꯁꯥꯏ ꯉꯥꯅꯨ ꯃꯨꯛꯁꯟꯗꯣ ꯑꯗꯨꯗꯤ ꯊꯣꯡꯕ ꯍꯧꯈ꯭ꯔꯦ꯫ ꯑꯗꯨꯒ ꯁꯤꯁꯤꯅ ꯕꯤꯂꯥꯏꯇꯤ ꯂꯥꯕꯗꯣ ꯑꯗꯨꯒꯤ ꯉꯧꯅꯕ ꯑꯃꯨꯛ ꯇꯧꯖꯔꯛꯀꯦ꯫ ꯍꯧꯖꯤꯛ ꯍꯥꯞꯆꯤꯟꯖꯔꯛꯀꯦ꯫ ꯈꯤꯇꯪ ꯀꯌꯥ ꯊꯣꯛꯇꯦ꯫ ꯍꯥꯞꯄ ꯅꯨꯡꯉꯥꯏꯅꯕ꯫ ꯍꯩꯖꯤꯜꯂꯣ, ꯑꯗꯨꯅ ꯐꯔꯦ꯫ ꯉꯥꯏꯈꯣꯀꯣ ꯃꯌꯥꯝ, ꯁꯤ ꯑꯝꯇꯒ ꯑꯣꯠꯈꯥꯏꯔꯛꯀꯦ ꯐꯖꯅ꯫ ꯍꯩꯗꯣꯛꯀꯅꯤꯀꯣ ꯁꯤ꯫ ꯁꯤꯁꯦ ꯁꯨꯃꯥꯏꯅ ꯐꯖꯅ ꯑꯣꯠꯈꯥꯏꯔꯒ ꯐꯖꯅ ꯉꯥꯏꯍꯥꯛ ꯉꯧꯖꯈꯤꯒꯦ, ꯑꯗꯨꯒ ꯀꯣꯟꯅ ꯑꯃꯨꯛ ꯎꯠꯆꯔꯛꯀꯦ꯫ ꯁꯣꯝꯒꯤꯁꯦ ꯍꯥꯎꯔꯅꯤꯍꯦ ꯃꯌꯥꯝꯁꯦ꯫ ꯉꯥꯅꯨꯁꯦ ꯐꯖꯅ ꯊꯣꯡꯗꯕꯗ ꯍꯥꯎꯕꯅꯦ, ꯃꯍꯤ ꯆꯥꯔꯁꯨ ꯍꯥꯎꯔꯦ, ꯑꯗꯨꯒ ꯉꯧꯔ ꯆꯥꯕꯁꯨ ꯐꯖꯅ ꯍꯥꯎꯕꯅꯦ꯫ ꯑꯗꯨ ꯃꯌꯥꯝ ꯀꯣꯟꯅ ꯑꯃꯨꯛ ꯎꯠꯆꯔꯛꯀꯦ꯫ ꯀꯣ, ꯈꯥꯃꯦꯟ ꯑꯁꯤꯟꯕ ꯈꯔ ꯈꯤꯇꯪ ꯑꯃ ꯇꯧꯁꯤꯟꯖꯔꯦ꯫ ꯚꯥꯕꯤ, ꯑꯗꯨꯗꯤ ꯍꯣꯔꯦꯟ ꯀꯣꯟꯅ ꯑꯃꯨꯛ ꯅꯝꯃꯒꯦꯀꯣ꯫ ꯊꯨꯝ ꯍꯥꯟꯅ ꯈꯔ ꯆꯥꯏꯁꯤꯜꯍꯧꯗꯣꯏꯔꯥ? ꯑꯣ, ꯊꯨꯝ ꯈꯤꯇꯪ ꯍꯥꯟꯅ ꯈꯔ ꯆꯥꯏꯁꯤꯟꯖꯒꯦ꯫ ꯅꯝꯅꯕ ꯑꯗꯨꯝ ꯄꯨꯂꯞ ꯊꯥꯗꯣꯏꯔꯥ, ꯚꯥꯕꯤ? ꯈꯤꯇꯪ ꯀꯩꯅꯣ ꯇꯧꯔ ꯊꯥꯛꯇꯣꯏꯅꯦ꯫ ꯑꯣ, ꯑꯣ꯫ ꯐꯔꯦ, ꯁꯤ ꯑꯝꯇ ꯑꯣꯠꯈꯥꯏꯖꯈꯤꯒꯦ꯫ ꯃꯌꯥꯝ ꯇꯨ, ꯑꯩꯈꯣꯏ ꯆꯤꯆꯦꯅ ꯉꯁꯥꯏ ꯌꯣꯡꯆꯥꯛ ꯈꯦꯠꯍꯧꯕꯗꯣ ꯁꯤꯡꯖꯨꯒꯤ, ꯑꯗꯨꯅ ꯁꯤꯗ ꯂꯩꯔꯦ꯫ ꯐꯖꯅ ꯁꯣꯏꯗꯣꯛꯑꯒ ꯊꯝꯖꯔꯦ꯫ ꯍꯣꯔꯦꯟ ꯀꯥꯂꯦꯖꯥꯒ ꯐꯖꯅ ꯃꯦꯠꯊꯔꯒ ꯆꯥꯊꯗꯣꯏꯅꯤ ꯃꯌꯥꯝ꯫ ꯃꯌꯥꯝꯁꯨ ꯄꯨꯟꯅ ꯆꯥꯃꯤꯟꯅꯁꯦ꯫ ꯃꯌꯥꯝ ꯇꯨ, ꯑꯩꯈꯣꯏꯒꯤ ꯏꯇꯩꯃꯅ ꯃꯍꯤ ꯍꯥꯞꯆꯜꯂꯦ꯫ ꯑꯣ, ꯏꯇꯩꯃ, ꯁꯤꯁꯦ ꯀꯩꯅꯣ ꯅꯠꯇ꯭ꯔꯥ? ꯁꯥ ꯃꯔꯣꯏꯅꯦ, ꯍꯔꯤꯕꯣꯞꯅꯦ ꯍꯥꯞꯄꯤꯁꯦꯀꯣ? ꯁꯥ ꯃꯔꯣꯏꯅꯦ, ꯍꯔꯤꯕꯣꯞꯅꯦ ꯐꯖꯅ ꯍꯥꯞꯆꯜꯂꯦ꯫ ꯑꯗꯨꯒ ꯁꯤꯁꯦ ꯃꯈꯨꯝ ꯈꯨꯝꯃꯒ ꯐꯖꯅ ꯁꯧꯍꯜꯂꯒ ꯃꯍꯤꯁꯦ, ꯄꯨꯡ ꯑꯗꯨ, ꯃꯤꯅꯤꯠ ꯀꯌꯥꯃꯨꯛ, ꯄꯨꯡꯈꯥꯏꯃꯨꯛ ꯑꯣꯏꯒꯗ꯭ꯔꯥ, ꯚꯥꯕꯤ, ꯁꯤꯁꯦ ꯀꯩꯅꯣ ꯇꯧꯗꯣꯏꯁꯦ, ꯏꯇꯩꯃ? ꯈꯪꯗꯦ, ꯀꯌꯥꯝ ꯑꯣꯏꯗꯣꯏꯕ꯫ ꯃꯤꯅꯤꯠ 20ꯃꯨꯛ ꯁꯧꯍꯜꯂꯗꯤ ꯌꯥꯅꯤꯗꯀꯣ? ꯌꯥꯅꯤ꯫ ꯃꯤꯅꯤꯠ 20ꯃꯨꯛ ꯐꯖꯅ ꯃꯈꯨꯝ ꯈꯨꯝꯃꯒ ꯉꯥꯏꯍꯥꯛ ꯁꯧꯍꯟꯖꯔꯛꯀꯦ ꯃꯌꯥꯝ, ꯑꯗꯨꯒ ꯀꯣꯟꯅ ꯑꯃꯨꯛ ꯎꯠꯆꯔꯛꯀꯦ꯫ ꯑꯗꯨ ꯁꯤꯗꯩꯁꯤꯅ ꯉꯁꯥꯏꯒꯤ ꯑꯉꯧꯕꯗꯣ, ꯁꯤꯁꯨ ꯃꯍꯤ ꯈꯔ ꯈꯔꯗꯤ ꯊꯣꯛꯏ꯫ ꯐꯖꯅ ꯁꯤ ꯃꯍꯤꯁꯦ ꯐꯖꯅ ꯑꯩꯈꯣꯏꯒꯤ ꯀꯪꯉꯛꯑꯁꯨ ꯑꯁꯥꯕ ꯃꯍꯤꯅ ꯍꯥꯞꯄꯒꯀꯣ, ꯃꯨꯟꯗ꯭ꯔꯤꯐꯥꯎ ꯐꯖꯅ ꯉꯧꯖꯔꯛꯈꯤꯒꯦ꯫ ꯑꯗꯨꯒ ꯀꯣꯟꯅ ꯑꯃꯨꯛ ꯎꯠꯆꯔꯛꯀꯦ꯫ ꯚꯥꯕꯤ, ꯑꯗꯨꯗꯤ ꯁꯤ ꯃꯈꯨꯝ ꯈꯨꯝꯖꯤꯜꯂꯁꯤꯀꯣ꯫ ꯈꯨꯝꯖꯤꯜꯂꯒꯦ꯫ ꯍꯣꯏ꯫ ꯃꯌꯥꯝ ꯇꯨ, ꯃꯍꯤꯁꯤꯗꯤ ꯐꯖꯅ ꯁꯧꯔꯦ꯫ ꯏꯇꯩꯃ, ꯑꯁꯤ ꯑꯉꯧꯕꯁꯦ ꯃꯈꯨꯝ ꯍꯥꯡꯇꯣꯛꯑꯒ ꯑꯃꯨꯛ ꯌꯦꯡꯁꯤꯔꯥ? ꯃꯤꯅꯤꯠ 20ꯃꯨꯛꯇꯤ ꯐꯖꯅ ꯁꯧꯍꯜꯂꯦ꯫ ꯑꯗꯨ ꯇꯨ, ꯑꯗꯒꯤ ꯑꯉꯧꯕꯁꯤꯁꯨ ꯃꯆꯨ ꯍꯥꯞꯇ꯭ꯔꯤꯀꯣ, ꯏꯇꯩꯃꯁꯦ? ꯍꯥꯞꯇ꯭ꯔꯤ꯫ ꯐꯖꯅ꯫ ꯃꯆꯨꯝ ꯀꯪꯍꯟꯈꯤꯁꯦ꯫ ꯍꯣꯏ꯫ ꯑꯁ, ꯍꯥꯎꯗꯤ ꯍꯥꯎꯅꯤ, ꯃꯅꯝꯒ ꯅꯨꯡꯁꯤꯔꯒ ꯃꯌꯥꯝ꯫ ꯑꯁ, ꯑꯩꯗꯤ ꯌꯥꯗ꯭ꯔꯦ, ꯆꯥꯛꯀ ꯂꯥꯝꯕꯅꯦ꯫ ꯉꯁꯤꯗꯤ ꯐꯖꯅ ꯇꯛꯈꯥꯏꯔꯗꯧꯅꯤ꯫ ꯁꯨꯃꯥꯏꯅ ꯑꯣꯠꯈꯥꯏꯖꯈꯤꯒꯦ, ꯑꯗꯨꯒ ꯀꯣꯟꯅ ꯑꯃꯨꯛ ꯐꯖꯅ ꯎꯠꯆꯔꯛꯈꯤꯒꯦ꯫ ꯀꯣꯟꯅ ꯑꯃꯨꯛ ꯐꯖꯅ ꯎꯠꯆꯔꯛꯀꯦ ꯍꯥꯏꯕ꯫ ꯀꯣꯟꯅ ꯑꯃꯨꯛ ꯎꯠꯆꯔꯛꯀꯦ ꯃꯌꯥꯝ꯫ ꯃꯌꯥꯝ ꯇꯨ, ꯃꯍꯤ ꯌꯥꯎꯔ ꯊꯣꯡꯕꯗꯣ, ꯑꯗꯨ ꯃꯍꯤꯁꯦ ꯈꯔꯗꯤ ꯌꯥꯎꯔꯤ꯫ ꯁꯤꯁꯦ ꯈꯤꯇꯪꯒꯗꯤ ꯀꯪꯁꯤꯜꯍꯟꯈꯤꯒꯦ꯫ ꯏꯇꯩꯃ, ꯁꯤ ꯃꯍꯤꯁꯦ ꯈꯔꯗꯤ ꯀꯪꯁꯤꯜꯍꯟꯈꯤꯁꯤꯀꯣ꯫ ꯈꯔ ꯀꯪꯁꯤꯜꯍꯟꯈꯤꯁꯦꯕ꯫ ꯑꯗꯨꯒ ꯁꯤꯒꯤ ꯑꯉꯧꯕꯁꯦ, ꯁꯤ ꯃꯆꯨ ꯊꯥꯛꯇ꯭ꯔꯤꯀꯣ? ꯊꯥꯛꯇ꯭ꯔꯤ꯫ ꯑꯣ, ꯑꯣ꯫ ꯈꯔ ꯀꯪꯁꯤꯜꯍꯟꯈꯤꯁꯦ꯫ ꯁꯤꯁꯨ ꯃꯆꯨꯝꯁꯦ꯫ ꯁꯤꯁꯨ, ꯑꯣ, ꯍꯣꯏ, ꯃꯆꯨꯝꯁꯦ ꯀꯪꯁꯤꯜꯍꯜꯂꯒꯀꯣ, ꯍꯥꯎꯗꯣꯏꯅꯦꯕ꯫ ꯃꯌꯥꯝ ꯑꯗꯨꯗꯤ ꯉꯥꯏꯍꯥꯛ ꯉꯥꯏꯃꯤꯟꯅꯁꯤ, ꯀꯣꯟꯅ ꯑꯃꯨꯛ ꯎꯠꯆꯔꯛꯀꯦ꯫ ꯑꯣꯠꯈꯥꯏꯔ ꯌꯦꯡꯁꯤꯔ ꯑꯝꯇ? ꯑꯝꯇ ꯑꯣꯠꯈꯥꯏꯔꯛꯀꯦ ꯌꯦꯡꯉꯣ ꯃꯌꯥꯝ ꯇꯨ꯫ ꯑꯁ, ꯅꯨꯡꯁꯤꯔꯦ, ꯍꯥꯎꯗꯤ ꯍꯥꯎꯔꯅꯤ꯫ ꯀꯣꯟꯅ ꯑꯃꯨꯛ ꯎꯠꯆꯔꯛꯀꯦ ꯃꯌꯥꯝ꯫ ꯑꯗꯨ ꯑꯣꯏꯔꯗꯤ ꯃꯌꯥꯝ ꯇꯨ, ꯃꯄꯨꯝ ꯑꯣꯏꯔꯁꯨ ꯃꯅꯥꯎ ꯑꯣꯏꯔꯁꯨ ꯍꯦꯛꯇ ꯊꯠꯂꯣꯀꯣ꯫ ꯁꯤꯁꯦ ꯊꯑꯣꯏꯅ ꯑꯩꯈꯣꯏꯒꯤ ꯍꯨꯟꯕꯗꯤ ꯅꯠꯇꯦꯕ ꯃꯌꯥꯝ ꯀꯣ꯫ ꯊꯑꯣꯏꯅ ꯊꯥꯒꯦꯅ ꯊꯥꯕ ꯅꯠꯇꯦ, ꯑꯩꯈꯣꯏꯒꯤ ꯃꯔꯨ ꯈꯔ ꯍꯦꯛ ꯀꯩꯅꯣ ꯇꯧꯔ ꯍꯨꯟꯖꯟꯕꯗꯣ, ꯑꯗꯨꯗꯒꯤ ꯑꯗꯨꯃꯥꯏꯅ ꯇꯧꯔꯒ ꯍꯧꯔꯛꯏꯅꯦ ꯃꯌꯥꯝ ꯁꯤꯁꯦꯀꯣ꯫ ꯁꯤꯁꯤꯅ ꯑꯗꯨꯝ ꯐꯖꯕꯅꯦ꯫ ꯑꯗꯒꯤ ꯁꯣꯝꯗꯁꯨ ꯂꯩꯔꯤꯁꯦ, ꯁꯤꯗꯤ ꯍꯦꯛꯈꯤꯕꯒꯤ ꯃꯌꯥꯝꯅꯦ꯫ ꯃꯔꯛ ꯃꯔꯛꯇ ꯐꯖꯅ ꯍꯧꯕꯅꯦ ꯁꯤꯁꯦ, ꯐꯕꯅꯦ, ꯐꯕꯁꯦ ꯌꯥꯝꯅ꯫ ꯈꯔ ꯌꯥꯝ ꯍꯦꯛꯁꯤꯀꯣ꯫ ꯃꯊꯛ ꯌꯧꯁꯜꯂꯦ ꯍꯧꯕꯗ꯫ ꯍꯥꯔꯒꯗꯤ ꯁꯨꯡꯆꯥꯏ ꯆꯥꯏꯕ ꯅꯠꯇꯦ ꯃꯌꯥꯝ ꯁꯤꯁꯦ꯫ ꯇꯨ, ꯇꯨ꯫ ꯇꯨ, ꯇꯨ, ꯇꯨ꯫ ꯑꯁꯥꯏꯁꯦ ꯌꯦꯡꯉꯨ, ꯇꯨ꯫ ꯑꯁꯥꯏ, ꯑꯗꯥꯏꯗ, ꯑꯗꯥꯏꯗ꯫ ꯁꯤ ꯍꯦꯛꯂꯛꯑꯒꯦ꯫ ꯑꯗꯥꯏꯗ꯫ ꯉꯁꯥꯏꯗꯁꯨ ꯑꯁꯤꯒꯤ ꯑꯆꯧꯕꯁꯦ ꯍꯦꯛꯁꯦ꯫ ꯌꯦꯡꯉꯨ꯫ ꯍꯦꯛꯇ ꯐꯨꯛꯄꯣꯏ ꯊꯠꯄꯣꯏ ꯍꯦꯛꯇ ꯇꯧꯔꯤꯁꯦ꯫ ꯑꯗꯨꯝ ꯆꯣꯡꯈꯠꯂꯛꯇ꯭ꯔꯕꯅꯤ ꯁꯦ꯫ ꯃꯤ ꯃꯌꯥꯝ ꯂꯥꯛꯑ ꯂꯥꯛꯑ ꯄꯪꯍꯦꯛꯇ ꯍꯦꯛꯄꯤꯅꯤ ꯃꯌꯥꯝ ꯁꯤꯁꯦꯀꯣ꯫ ꯇꯤꯡꯈꯪ ꯊꯤꯟꯅꯤꯀꯣ꯫ ꯑꯔꯤꯕꯁꯨ ꯌꯥꯎꯔꯦ꯫ ꯑꯔꯤꯕꯗꯣ ꯌꯥꯔꯤꯉꯩ ꯑꯔꯤꯕꯗꯣ ꯍꯦꯛꯑꯣ, ꯑꯗꯨꯅꯅꯦꯀꯣ꯫ ꯀꯩꯅꯣ ꯇꯧꯗꯣꯏꯅꯤ, ꯃꯅꯝ ꯅꯨꯡꯁꯤꯔꯒ ꯍꯥꯎꯗꯣꯏꯅꯤ ꯇꯨ꯫ ꯇꯨ, ꯈꯨꯠꯇ ꯄꯥꯏꯍꯩꯕ ꯑꯉꯥꯡ ꯂꯣꯏ ꯌꯦꯡꯉꯨ ꯇꯨ꯫ ꯐꯖꯗ꯭ꯔꯥ ꯃꯌꯥꯝ ꯇꯨ꯫ ꯐꯖꯗ꯭ꯔꯥ? ꯌꯥꯝ ꯁꯪꯇ꯭ꯔꯤꯛꯀ ꯁꯪꯉꯒꯀꯣ꯫ ꯑꯍꯦꯛꯄ ꯈꯔꯕꯨꯗꯤ ꯂꯩꯍꯧꯔꯤ, ꯑꯗꯨꯏꯁꯨꯀꯣ ꯑꯩꯅ ꯌꯨꯝ ꯊꯣꯛꯂꯛꯑꯗꯤꯕꯀꯣ, ꯑꯁ, ꯐꯖꯅ ꯅꯤꯡ ꯊꯨꯡꯉꯦꯍꯦ꯫ ꯃꯔꯣꯏ ꯃꯇꯥꯡꯗꯩ ꯀꯩꯗꯒꯤ, ꯊꯣꯡ ꯊꯥꯛꯅꯕꯗꯩ ꯀꯩꯗꯒꯤ꯫ ꯌꯥꯗ꯭ꯔꯥ ꯁꯤ? ꯌꯥꯕꯁꯨ ꯌꯥꯔꯦ꯫ ꯌꯥꯍꯜꯂꯁꯤꯔꯥ ꯑꯗꯨꯗꯤ? ꯌꯥꯍꯜꯂꯁꯦ꯫ ꯁ꯭ꯋꯥꯏꯗꯁꯨ꯫ ꯁꯤ ꯇꯨ, ꯃꯌꯥꯝ ꯇꯨ, ꯁꯤꯒꯤ, ꯁꯤ ꯁꯤꯁꯦ, ꯑꯔꯤꯕ꯫ ꯑꯔꯤꯕꯒꯤꯅꯤꯀꯣ꯫ ꯁꯤꯁꯦ ꯀꯔꯤꯕ, ꯃꯝ? ꯃꯃꯥ! ꯃꯃꯥ, ꯁꯤꯁꯦ ꯀꯔꯤꯕ? ꯁꯤꯒꯤ ꯀꯩꯅꯣꯁꯦ ꯇꯨ꯫ ꯀꯥꯡꯉꯧꯃꯥꯟ, ꯀꯥꯡꯉꯧꯃꯥꯟ꯫ ꯁꯤꯁꯦ ꯃꯌꯥꯝ ꯇꯨ ꯀꯥꯡꯉꯧꯃꯥꯟ ꯃꯅꯥꯒꯁꯨ ꯇꯨ ꯁꯤ ꯂꯩꯔꯤꯁꯦꯀꯣ꯫ ꯑꯗꯒꯤ ꯁꯤꯅ ꯃꯥꯏ ꯃꯄꯥꯟ ꯁꯤꯁꯦ꯫ ꯁꯤ ꯕꯣꯔꯥꯁꯨ ꯆꯥꯕ ꯌꯥꯏꯀꯣ, ꯃꯃꯥꯁꯦ? ꯑꯁ, ꯏꯔꯣꯟꯕ ꯀꯩꯗ ꯌꯥꯝ ꯍꯥꯎꯒꯅꯤ꯫ ꯑꯗꯩ ꯐꯛꯄꯥꯏꯁꯨ, ꯑꯁ, ꯑꯩꯅꯅꯦ ꯍꯦꯛꯃꯟꯗꯅ ꯁꯤ ꯌꯥꯗ꯭ꯔꯤꯁꯦ ꯌꯦꯡꯉꯨ꯫ ꯇꯨ, ꯍꯧꯖꯤꯛ ꯍꯦꯛꯄ ꯂꯣꯏꯔꯦ꯫ ꯑꯗꯩ ꯇꯨ, ꯃꯌꯥꯝ ꯇꯨ, ꯃꯥꯒꯤ ꯃꯄꯥꯟ ꯃꯌꯥꯝꯅꯤ ꯌꯥꯟꯊꯠꯂꯒ ꯁꯤꯗ ꯂꯩꯔꯤꯁꯦ꯫ ꯊꯥꯕꯒꯤ꯫ ꯊꯥꯕꯒꯤꯀꯣ꯫ ꯃꯍꯩ ꯃꯌꯥꯝ ꯁꯤꯗꯒꯤ ꯃꯥꯏ ꯃꯔꯨꯗꯨ ꯀꯦꯜꯂꯒꯅꯦ ꯑꯗꯨꯝ ꯖꯕꯨꯟ ꯖꯕꯨꯟ ꯍꯧꯔꯛꯇꯣꯏꯁꯦ꯫ ꯑꯗꯨꯒ ꯁꯤꯗꯅ ꯆꯅꯝ꯫ ꯆꯅꯝ ꯅꯠꯇ꯭ꯔꯣ ꯁꯦ? ꯆꯅꯝ ꯂꯩꯔꯦ꯫ ꯃꯌꯥꯝ ꯉꯥꯏꯍꯥꯛ ꯂꯩꯔꯒ ꯑꯃꯨꯛ ꯎꯠꯆꯔꯛꯀꯦ꯫ ꯃꯌꯥꯝ ꯇꯨ ꯁꯨꯃꯥꯏꯅ ꯐꯖꯅ ꯆꯥꯝꯊꯣꯛꯆꯒꯦ꯫ ꯑꯗꯨ ꯍꯥꯟꯅ ꯍꯦꯛꯄꯩꯁꯨ ꯁꯤꯗ ꯂꯩꯔꯤꯑꯕ ꯃꯌꯥꯝ ꯀꯣ꯫ ꯑꯗꯣ ꯑꯩꯅꯅꯦ ꯈꯔ ꯌꯥꯝ ꯍꯥꯞꯀꯦ ꯇꯧꯕꯅꯤꯗ꯫ ꯉꯁꯤꯗꯗꯤ ꯍꯤꯡꯒꯣꯜꯗ ꯍꯧꯔꯕꯅꯤꯀꯣ, ꯏꯈꯨꯠꯁꯤꯅ ꯄꯦꯟꯅ ꯍꯦꯛꯑꯒꯀꯣ, ꯄꯦꯟꯅ ꯊꯥꯛꯑꯒ ꯆꯥꯊꯒꯦꯕ꯫ ꯀꯣꯟꯅ ꯑꯃꯨꯛ ꯎꯠꯆꯔꯛꯀꯦ ꯃꯌꯥꯝ꯫ ꯃꯌꯥꯝ ꯇꯨ ꯑꯅꯤꯔꯛ ꯁꯨꯔꯦ ꯆꯥꯝꯃꯤꯁꯦ꯫ ꯈꯔ ꯁꯦꯡꯅ ꯁꯨꯃꯥꯏꯅ ꯆꯥꯝꯃꯤꯗ꯫ ꯑꯁ꯫ ꯁꯤꯃꯩ ꯊꯥꯁꯤꯔꯥ? ꯍꯥ? ꯁꯤꯃꯩ ꯊꯥꯁꯤꯜꯂꯒꯦ꯫ ꯌꯥꯝꯃꯟꯒꯗ꯭ꯔꯣ? ꯍꯥ, ꯑꯗꯨꯔꯣ? ꯑꯗꯨꯝ ꯍꯥꯞꯆꯜꯂꯣ, ꯕꯥꯕꯤ, ꯂꯣꯏꯅ ꯍꯥꯞꯆꯜꯂꯣ ꯌꯥꯅꯤ꯫ ꯍꯥꯞꯆꯜꯂꯁꯤꯔꯥ? ꯍꯥꯞꯆꯜꯂꯁꯦ꯫ ꯑꯣ, ꯑꯗꯨꯗꯤ ꯃꯌꯥꯝ ꯁꯥ ꯃꯔꯣꯏ ꯍꯥꯞꯆꯤꯟꯖꯔꯒꯦ ꯉꯥꯅꯨ ꯊꯣꯡꯕꯁꯦ꯫ ꯃꯁꯤꯗꯤ ꯃꯩ ꯇꯥꯔꯦꯍꯦ ꯃꯌꯥꯝ꯫ ꯍꯥꯎꯗꯤ ꯍꯥꯎꯔꯅꯤ ꯍꯩ꯫ ꯈꯔ ꯑꯣꯠꯈꯥꯏꯔꯁꯤ꯫ ꯍꯩꯗꯣꯛꯀꯅꯤꯀꯣ ꯕꯥꯕꯤ꯫ ꯎꯏꯁ, ꯍꯩꯗꯣꯛꯇꯕ꯫ ꯃꯌꯥꯝ ꯁꯤ ꯑꯝꯇ ꯐꯖꯅ ꯑꯣꯠꯈꯥꯏꯖꯈꯤꯒꯦ꯫ ꯃꯔꯣꯏ ꯃꯄꯥꯡ ꯍꯥꯞꯄꯒꯤ ꯉꯥꯏꯍꯥꯛ ꯉꯧꯖꯔꯒꯦ, ꯑꯗꯨꯒ ꯊꯥꯡꯖꯔꯒꯦ ꯁꯤꯅ꯫ ꯑꯗꯨꯒ ꯕꯥꯕꯤ ꯑꯉꯧꯕꯁꯦ꯫ ꯍꯋꯥꯏꯒ ꯑꯃꯨꯛ꯫ ꯑꯉꯧꯕꯁꯦ ꯃꯍꯤ ꯈꯔ ꯌꯥꯎꯔꯤ꯫ ꯁꯤꯗꯤ ꯃꯆꯨ ꯀꯩꯀꯩ ꯃꯣꯔꯣꯛ ꯀꯩ ꯑꯝꯐꯥꯎ ꯍꯥꯞꯇ꯭ꯔꯤ꯫ ꯉꯁꯥꯏ ꯊꯨꯝ ꯀꯩꯀꯩꯗꯤ ꯍꯥꯞꯈ꯭ꯔꯦꯀꯣ? ꯊꯨꯝꯗꯤ ꯍꯥꯞꯈ꯭ꯔꯦ, ꯑꯗꯣ ꯃꯣꯔꯣꯛꯀ ꯊꯨꯝ, ꯀꯩꯅꯣ, ꯃꯆꯨꯗꯣ ꯍꯥꯞꯇ꯭ꯔꯤ꯫ ꯑꯣ, ꯃꯣꯔꯣꯛꯀ ꯃꯆꯨꯗꯣ ꯍꯥꯞꯇ꯭ꯔꯤ꯫ ꯍꯥꯞꯄꯗꯣꯏꯅꯦ ꯃꯌꯥꯝ꯫ ꯍꯥꯞꯆꯜꯂꯁꯤꯔ ꯉꯥꯏꯍꯥꯛ ꯂꯩꯈꯤꯗꯣꯏꯔꯥ? ꯉꯥꯏꯈꯣ, ꯁꯤ ꯃꯨꯟꯗꯔꯦ꯫ ꯑꯣ꯫ ꯈꯤꯇꯪ ꯉꯥꯏꯍꯥꯛꯇꯪ ꯉꯧꯖꯈꯤꯒꯦ꯫ ꯀꯩꯅꯣ ꯇꯧꯍꯟꯈꯤꯁꯦꯕ, ꯃꯆꯨꯝꯗꯣ ꯀꯪꯍꯟꯈꯤꯁꯦꯕ, ꯑꯗꯨꯒ ꯑꯉꯧꯕ ꯈꯔ ꯂꯧꯊꯣꯛꯍꯧꯁꯦꯕ꯫ ꯍꯣꯏ, ꯍꯣꯏ, ꯍꯣꯏ꯫ ꯑꯣꯀꯦ꯫ ꯃꯌꯥꯝ, ꯑꯗꯨꯗꯤ ꯉꯥꯏꯍꯥꯛꯇꯪ ꯉꯥꯏꯃꯤꯟꯅꯁꯤꯀꯣ꯫ ꯇꯨ, ꯉꯁꯥꯏꯒꯤ ꯑꯊꯤꯠꯄ ꯃꯍꯤ ꯍꯥꯞꯈꯤꯕꯗꯣ ꯐꯖꯅ ꯀꯪꯁꯤꯟꯖꯔꯛꯑꯦ꯫ ꯑꯗꯨꯅ ꯉꯥꯏꯍꯥꯛ ꯑꯣꯠꯈꯥꯏꯖꯒꯦ꯫ ꯑꯗꯨꯒ ꯁꯥ ꯃꯔꯣꯏ, ꯁꯥ ꯃꯔꯣꯏ ꯏꯇꯩꯃ ꯍꯥꯞꯇꯣꯏ ꯅꯠꯇ꯭ꯔꯥ? ꯂꯣꯏ, ꯂꯣꯏ꯫ ꯁꯥ ꯃꯔꯣꯏ ꯇꯨ, ꯁꯥ ꯃꯔꯣꯏ ꯈꯔꯒ ꯍꯥꯞꯈꯤꯁꯦ꯫ ꯏꯆꯦ, ꯀꯩꯁꯨ ꯀꯥꯏꯗꯦ꯫ ꯁꯥ ꯃꯔꯣꯏꯁꯦ ꯁꯨꯃꯥꯏꯅ ꯍꯥꯞꯆꯤꯟꯖꯔꯒ ꯐꯖꯅ ꯑꯣꯠꯈꯥꯏꯖꯔꯒꯦ꯫ ꯒꯔꯝ ꯃꯁꯥꯂꯥ ꯀꯗꯥꯏꯅꯣ? ꯒꯔꯝ ꯃꯁꯥꯂꯥ ꯈꯔꯒ ꯍꯥꯞꯆꯤꯟꯖꯒꯦ꯫ ꯌꯥꯔꯕ, ꯌꯥꯝ ꯍꯥꯞꯆꯤꯟꯖꯒꯦ꯫ ꯈꯨꯠꯅ ꯍꯨꯜꯂꯒ꯫ ꯍꯥꯏꯗꯤ ꯑꯁꯨꯝ ꯁꯤꯒꯤ ꯃꯍꯨꯠ ꯑꯩꯈꯣꯏꯒꯤ ꯁꯨꯃꯥꯏꯅ ꯁꯥ ꯃꯔꯣꯏ ꯍꯥꯞꯄꯁꯦ, ꯁꯤꯅ ꯍꯦꯟꯅ ꯑꯩꯗꯤ ꯍꯥꯎꯖꯩꯌꯦꯕ꯫ ꯇꯣꯛꯑꯣ, ꯇꯣꯛꯑꯣ, ꯑꯗꯨꯗꯤ꯫ ꯌꯥꯔꯦ, ꯇꯣꯛꯑꯣ꯫ ꯍꯧꯖꯤꯛ ꯑꯇꯥꯎ, ꯀꯩꯅꯣ, ꯑꯉꯧꯕꯗꯣ, ꯑꯗꯨꯗꯗꯤ ꯃꯣꯔꯣꯛꯇꯤ ꯈꯤꯇꯪꯗꯤ ꯆꯝꯂꯞ ꯆꯠꯂꯦ, ꯑꯗꯨ ꯑꯣꯏꯔꯁꯨ ꯌꯥꯗꯤ ꯌꯥꯅꯤ꯫ ꯌꯥꯔꯁꯦ꯫ ꯌꯥꯍꯜꯂꯁꯤ, ꯌꯥꯝꯅ ꯁꯥꯕꯁꯨꯀꯣ, ꯑꯊꯣꯡꯕꯗ ꯑꯃꯁꯨ ꯌꯥꯎꯔꯤꯕꯅꯤꯅꯀꯣ꯫ ꯃꯌꯥꯝ, ꯍꯧꯖꯤꯛ ꯁꯤꯁꯦ ꯑꯝꯇ ꯂꯧꯊꯕ ꯌꯥꯗꯣꯔꯦ꯫ ꯂꯧꯊꯕ ꯌꯥꯗꯣꯔꯦ꯫ ꯑꯗꯨꯅꯦ, ꯂꯣꯏ ꯂꯣꯏꯔꯒ ꯁꯤꯠꯆꯔꯛꯑꯒꯦ꯫ ꯃꯍꯤꯁꯦ ꯐꯖꯅ ꯀꯪꯁꯤꯟꯖꯔꯛꯑꯕꯅꯤꯅ꯫ ꯃꯍꯤ ꯍꯥꯞꯄꯣꯏꯗꯧꯅꯤꯅ꯫ ꯃꯍꯤ ꯍꯥꯞꯄꯣꯏꯗꯧꯅꯤꯅ꯫ ꯃꯤꯅꯤꯠ 1 ꯐꯥꯍꯟꯗꯕꯤꯗ ꯉꯥꯏꯍꯥꯛ ꯉꯧꯔꯒ ꯑꯗꯨꯝ ꯊꯥꯡꯊꯔꯁꯤꯗꯀꯣ꯫ ꯌꯥꯏ꯫ ꯍꯣꯏ, ꯑꯗꯨꯗꯤ ꯄꯨꯡꯂꯣꯏ ꯂꯣꯏꯔꯒ ꯃꯌꯥꯝ ꯎꯠꯆꯔꯛꯀꯦ꯫ ꯑꯗꯨꯒ ꯁꯤꯡꯖꯨ ꯋꯥꯠꯂꯤ ꯃꯌꯥꯝ, ꯁꯤꯡꯖꯨꯁꯨ ꯑꯃꯨꯛ ꯎꯠꯆꯔꯛꯈꯤꯒꯦꯀꯣ꯫ ꯃꯌꯥꯝ ꯇꯨ, ꯁꯤꯗ ꯉꯁꯥꯏꯒꯤ ꯁꯤꯡꯖꯨ ꯃꯌꯥꯝ, ꯀꯔꯤ, ꯁꯤꯁꯦ ꯍꯦꯛꯇ ꯀꯥꯎꯋꯦ꯫ ꯁꯤꯒꯤ ꯀꯩꯅꯣꯁꯦ꯫ ꯀꯩꯅꯣ꯫ ꯉꯥꯏꯔꯣꯡ꯫ ꯉꯥꯏꯔꯣꯡ꯫ ꯉꯥꯏꯔꯣꯡꯅꯦ, ꯑꯗꯨꯒ ꯇꯤꯜꯍꯧ ꯑꯀꯨꯞꯄꯤꯗꯣ, ꯇꯤꯜꯍꯧ ꯑꯀꯨꯞꯄꯤ ꯃꯅꯥꯅꯦ꯫ ꯑꯗꯨꯒ ꯀꯔꯤ, ꯐꯛꯄꯥꯏꯅꯦ, ꯑꯗꯒꯤ ꯍꯋꯥꯏ ꯃꯇꯣꯟ ꯂꯩꯔꯦ, ꯑꯗꯨꯒ ꯁꯤꯁꯦ ꯀꯔꯤ, ꯀꯥꯡꯉꯧ ꯃꯥꯟ ꯍꯥꯏꯕ꯭ꯔꯥ? ꯀꯥꯡꯉꯧ ꯃꯥꯟꯅꯦ꯫ ꯁꯤ ꯍꯥꯞꯆꯤꯟꯖꯔꯒ, ꯑꯗꯨꯒ ꯀꯂꯦꯖꯥꯗꯣ ꯐꯖꯅ ꯍꯥꯞꯆꯤꯟꯖꯔꯒ, ꯐꯖꯅ ꯁꯤꯡꯖꯨ ꯑꯃ ꯐꯖꯅ ꯁꯦꯝꯖꯔꯛꯀꯦ ꯃꯌꯥꯝ꯫ ꯉꯥꯏꯍꯥꯛ ꯉꯥꯏꯃꯤꯟꯅꯁꯤ꯫ ꯃꯌꯥꯝ, ꯂꯣꯝꯕ ꯋꯥꯠꯂꯝꯃꯤ, ꯂꯣꯝꯕ꯫ ꯂꯣꯝꯕꯁꯤꯁꯨ ꯐꯖꯅ ꯁꯦꯝꯖꯔꯛꯀꯦ, ꯐꯖꯅ ꯆꯥꯝꯊꯣꯛꯆꯔꯒ ꯑꯃꯨꯛ ꯍꯥꯞꯆꯔꯛꯀꯦ ꯃꯌꯥꯝ꯫ ꯃꯌꯥꯝ ꯇꯨ, ꯂꯣꯝꯕꯁꯦ ꯁꯨꯃꯥꯏꯅ ꯆꯥꯝꯊꯣꯛꯆꯔꯦ, ꯑꯗꯨꯒ ꯍꯣꯔꯦꯟ ꯁꯤꯡꯖꯨꯗ ꯍꯥꯞꯅꯕꯅꯤꯀꯣ ꯃꯌꯥꯝ ꯂꯣꯝꯕ ꯆꯥꯝꯖꯔꯤꯁꯦ꯫ ꯁꯨꯃꯥꯏꯅ ꯄꯤꯖꯔꯒ ꯈꯔ ꯌꯥꯝ ꯍꯥꯞꯆꯈꯤꯒꯦ꯫ ꯉꯥꯅꯨ ꯑꯉꯧꯕꯁꯦ ꯂꯣꯏꯔꯦ꯫ ꯚꯥꯕꯤ, ꯁꯤꯗ ꯀꯂꯦꯖꯥꯗꯣ ꯃꯦꯠꯅꯕꯗꯣ, ꯁꯤꯗ ꯀꯂꯦꯖꯥ ꯑꯃ ꯂꯩꯔꯤꯀꯣ꯫ ꯑꯁ, ꯃꯣꯔꯣꯛ ꯈꯔ ꯆꯝꯃꯦꯅ ꯍꯥꯞꯆꯜꯂꯦ, ꯊꯨꯝ ꯃꯣꯔꯣꯛ꯫ ꯑꯁ, ꯃꯩ ꯇꯥꯔꯦ, ꯍꯥꯎꯔꯦ꯫ ꯃꯣꯔꯣꯛ ꯍꯥꯞꯄꯨꯕ꯭ꯔꯣ, ꯍꯥꯞꯄꯨꯒꯦ? ꯑꯧ, ꯃꯣꯔꯣꯛꯁꯨ ꯊꯨꯝꯁꯨ ꯍꯥꯞꯄꯦ, ꯌꯥꯝ ꯍꯥꯎꯋꯦ꯫ ꯍꯥꯟꯅꯗꯤ ꯍꯥꯎꯕꯗꯣ ꯑꯃꯨꯛ ꯍꯦꯟꯅ ꯍꯥꯎꯕ ꯍꯦꯟꯒꯠꯂꯦ ꯃꯌꯥꯝ꯫ ꯑꯗꯨꯒ ꯃꯌꯥꯝ, ꯁꯤꯁꯦ ꯀꯥꯂꯦꯖꯥꯅꯦ, ꯑꯗꯨꯒ ꯊꯨꯝꯅꯦ, ꯃꯣꯔꯣꯛꯅꯦ, ꯉꯥꯔꯤꯅꯦ, ꯐꯖꯅ ꯅꯣꯏꯈꯥꯏꯖꯔꯒ ꯀꯩꯅꯣ ꯇꯧꯕꯅꯦ꯫ ꯀꯥꯂꯦꯖꯥꯗꯨꯅꯦ ꯁꯤꯡꯖꯨꯗ ꯍꯥꯞꯆꯔꯦ ꯃꯌꯥꯝ꯫ ꯁꯤꯁꯦ ꯃꯌꯥꯟꯁꯤꯡꯁꯤꯒ ꯄꯨꯟꯅ ꯑꯝꯇ ꯇꯣꯠꯈꯥꯏꯖꯈꯤꯒꯦ꯫ ꯀꯩꯅꯣꯅꯤꯀꯣ, ꯕꯥꯕꯤ, ꯁꯤꯗꯩ ꯃꯌꯥꯟꯁꯨ ꯋꯥꯠꯂꯤꯀꯣ? ꯋꯥꯠꯂꯤ, ꯑꯣ, ꯑꯣ꯫ ꯆꯥꯏꯈꯤꯗꯣꯏꯅꯤ꯫ ꯁꯤꯁꯦ ꯍꯣꯏ꯫ ꯍꯥꯟꯅ ꯅꯝꯍꯟꯈꯤꯒꯦꯕ꯫ ꯁꯤꯗꯩ ꯁꯤ ꯂꯣꯏ ꯍꯥꯟꯅ ꯇꯣꯏꯅꯦꯕ꯫ ꯐꯖꯅ ꯅꯝꯅꯕ ꯐꯖꯅ ꯅꯣꯏꯈꯥꯏꯖꯈꯤꯒꯦ꯫ ꯑꯩ ꯁꯤꯅ ꯂꯣꯏꯔꯕ꯭ꯔꯥꯅ ꯃꯌꯥꯝ ꯈꯜꯂꯨꯔꯦ, ꯂꯣꯏꯔꯝꯗ꯭ꯔꯤꯍꯦ꯫ ꯁꯤ ꯀꯣꯟꯅ ꯀꯣꯠꯁꯦ꯫ ꯑꯍꯣꯏ, ꯑꯗꯨꯅ ꯀꯣꯠꯅꯕꯀꯣ꯫ ꯑꯁ, ꯃꯩ ꯇꯥꯗꯣꯔꯦꯍꯦ꯫ ꯃꯌꯥꯝ ꯇꯨ ꯁꯤꯡꯖꯨꯗꯤ ꯁꯨꯕ ꯂꯣꯏꯖꯔꯦ꯫ ꯁꯤꯗꯅ ꯑꯊꯣꯡꯕꯗꯣ ꯂꯩꯔꯦ꯫ ꯃꯌꯥꯝ ꯇꯨ ꯉꯁꯤꯒꯤꯗꯤ ꯁꯤꯗ ꯑꯣꯏꯅ ꯂꯣꯏꯖꯔꯒꯦ ꯃꯌꯥꯝ꯫ ꯑꯗꯨꯅ ꯑꯅꯧꯕ ꯆꯍꯤꯁꯤꯅ ꯂꯥꯛꯄꯁꯤꯗ ꯅꯨꯡꯉꯥꯏ ꯄꯥꯎꯖꯦꯜ ꯄꯤꯖꯔꯤ ꯃꯌꯥꯝ꯫ ꯅꯨꯡꯉꯥꯏ ꯌꯥꯏꯐꯅ, ꯑꯅꯥ ꯑꯌꯦꯛ ꯌꯥꯎꯗꯅ, ꯇꯦꯛꯇ ꯀꯥꯏꯗꯅ, ꯅꯨꯡꯁꯤ ꯆꯥꯟꯅꯅ ꯂꯩꯃꯤꯟꯅꯕ ꯑꯣꯏꯔꯁꯤ ꯃꯌꯥꯝ꯫ ꯑꯗꯨꯅ ꯃꯌꯥꯝ, ꯑꯩꯒꯤ ꯆꯦꯅꯦꯜꯁꯤꯕꯨ ꯅꯨꯡꯁꯤꯕꯤꯗꯨꯅ ꯌꯦꯡꯕꯤꯔꯤꯕ ꯏꯆꯤꯟ ꯏꯅꯥꯎꯁꯤꯡ, ꯑꯗꯨꯒ ꯑꯍꯜ ꯂꯃꯟꯁꯤꯡ, ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ ꯃꯌꯥꯝ꯫ ꯉꯁꯤꯒꯤꯗꯤ ꯃꯇꯥꯡ ꯑꯁ꯭ꯋꯥꯏꯗ ꯂꯣꯏꯁꯤꯟꯖꯔꯒꯦ꯫ ꯁꯤ ꯑꯣꯏꯅ꯫